ꯑꯦꯂꯣꯕꯦꯔꯥꯒꯤ ꯂꯩ ꯎꯖꯔꯕꯣ? ꯌꯦꯡꯉꯣ, ꯑꯩꯈꯣꯏꯁꯨ ꯑꯍꯥꯟꯕꯅꯤ ꯄꯨꯟꯁꯤꯗ ꯎꯔꯤꯁꯦ꯫ ꯃꯤꯅ ꯍꯧꯖꯤꯛꯀꯥꯟ ꯔꯤꯜꯁꯇ ꯌꯥꯝ ꯊꯥꯒꯠꯇꯥꯏꯅꯦ, ꯑꯦꯂꯣꯕꯦꯔꯥꯒꯤ ꯂꯩꯁꯦ ꯁꯥꯠꯄꯁꯦ ꯌꯥꯝ ꯐꯩ ꯈꯣꯠꯂꯤ ꯀꯥꯏꯅꯒ꯫ ꯑꯗꯨꯅꯤꯀꯣ ꯁꯦ꯫ ꯌꯦꯡꯉꯨꯅꯦ, ꯑꯩꯈꯣꯏꯁꯨ ꯎꯗꯦꯕ ꯅꯍꯥꯟꯈꯣꯏ ꯁꯨꯝ꯫ ꯑꯩꯈꯣꯏ ꯁꯤ ꯑꯦꯂꯣꯕꯦꯔꯥꯁꯦ ꯀꯩꯁꯨꯁꯨ ꯌꯥꯝꯅ ꯀꯨꯏꯗ꯭ꯔꯤꯕꯅꯦ ꯁꯥꯠꯂꯛꯏꯁꯦ꯫ ꯆꯍꯤ 2ꯃꯨꯛꯇꯤ ꯁꯨꯔꯝꯃꯅꯤꯅ꯫ ꯃꯥꯅꯦ, ꯆꯍꯤ 2ꯃꯨꯛꯇꯪ꯫ ꯈꯪꯍꯧꯗꯦ, ꯆꯍꯤ 5 ꯆꯠꯈꯤꯕ꯫ 2019ꯗꯩꯅ 2024 ꯆꯠꯈꯤꯕ ꯈꯪꯍꯧꯗ꯭ꯔꯦ, ꯑꯗꯨ ꯁꯤ ꯆꯍꯤ 2ꯃꯨꯛꯇꯤ ꯁꯨꯔꯝꯃꯅꯤ꯫ ꯐꯖꯕꯩ ꯋꯥꯅꯦ꯫ ꯄ꯭ꯂꯥꯟ ꯁꯟꯗꯣꯛꯏꯅꯦ꯫ ꯁꯀꯨꯂꯦꯟꯁ ꯄ꯭ꯂꯥꯟ꯫ ꯐꯅꯌꯥꯝ ꯍꯧꯔꯛꯏ ꯑꯃ ꯈꯤꯇꯪꯗꯒꯤ꯫ ꯃꯤ ꯃꯌꯥꯝꯗꯁꯨ ꯄꯤꯈ꯭ꯔꯕꯅꯤꯁꯦ꯫ ꯁꯟꯗꯣꯛꯄ ꯌꯥꯝꯅ ꯊꯨꯏ꯫ ꯃꯌꯥꯝ, ꯁꯤꯒꯤ ꯗ꯭ꯔꯦꯒꯟ ꯐ꯭ꯔꯨꯠ ꯄ꯭ꯂꯥꯟꯁꯦ ꯁꯨꯡꯄꯥꯟ ꯄꯥꯟꯗ꯭ꯔꯦꯕ꯫ ꯑꯗꯣ ꯐꯅꯌꯥꯝꯗꯤ ꯃꯔꯤ ꯆꯠꯂꯦ꯫ ꯑꯩꯈꯣꯏꯒꯤ ꯀꯖꯤꯟ, ꯑꯩꯈꯣꯏꯒꯤ ꯏꯅꯦ ꯑꯃꯗꯒꯤ ꯂꯧꯕꯅꯦꯕꯀꯣ꯫ ꯑꯗꯣ ꯃꯥꯒꯤꯁꯨ ꯂꯣꯏ ꯂꯣꯏꯈ꯭ꯔꯦꯌꯦ꯫ ꯑꯗ ꯑꯩꯅ ꯁꯤ ꯐꯖꯅ ꯑꯝꯇ ꯁꯤꯗ ꯁꯟꯗꯣꯛꯅꯤꯡꯕ, ꯑꯆꯧꯕ ꯁꯤꯒꯤ ꯉꯥꯒꯤ ꯕꯣꯛꯁꯁꯤꯗ꯫ ꯈꯪꯗꯦ ꯀꯃꯥꯏꯅ ꯁꯟꯗꯣꯛꯇꯣꯏꯅꯣ꯫ ꯑꯗꯣ ꯃꯅꯤꯄꯨꯔꯗ ꯄꯥꯟꯕ ꯉꯝꯅꯕ꯭ꯔꯕꯁꯦ? ꯑꯗꯣ ꯃꯤ ꯊꯥꯏꯂꯦꯟꯗꯒꯗꯤ ꯒꯝꯂꯥꯗ ꯌꯥꯝ ꯄꯥꯜꯂꯦꯕ, ꯌꯥꯝ ꯐꯖꯅ ꯄꯥꯜꯂꯦꯕ꯫ ꯑꯗꯨꯅ ꯑꯩꯁꯨ ꯑꯝꯇꯪ ꯇ꯭ꯔꯥꯏ ꯇꯧꯅꯤꯡꯕ꯫ ꯁꯤ ꯂꯩꯕꯥꯛ ꯂꯣꯏ ꯌꯥꯎꯔꯝꯕꯅꯦ, ꯑꯩ ꯂꯣꯏ ꯂꯧꯊꯣꯛꯑꯦ꯫ ꯑꯗꯨꯒ ꯁꯤ ꯂꯩꯕꯥꯛ ꯑꯃꯨꯛ ꯍꯥꯞꯆꯤꯜꯂꯅꯤ, ꯑꯃꯨꯛ ꯍꯣꯜꯂꯅꯤ꯫ ꯑꯗꯨꯒ ꯉꯁꯤꯁꯦ ꯁꯟꯗꯦꯁꯦ ꯈꯤꯇꯪ ꯁꯨꯃꯥꯏꯅ ꯇꯧꯅꯤꯡꯕꯁꯦ ꯀꯣꯛꯁꯨ ꯊꯤꯅ ꯆꯤꯛꯑꯦ꯫ ꯑꯗꯨꯕꯨ ꯇꯧꯔꯒꯦꯅ ꯈꯟꯈ꯭ꯔꯕꯅꯤꯅ ꯃꯇꯝꯁꯦ ꯂꯩꯇꯕꯗꯒꯤ ꯑꯩ ꯁꯤ ꯇꯧꯗꯣꯔꯦ ꯉꯁꯤꯗꯤ꯫ ꯌꯦꯡꯃꯤꯟꯅꯔꯁꯤꯀꯣ ꯃꯌꯥꯝ꯫ ꯃꯥꯏ ꯄꯥꯝꯕꯤꯁꯦ ꯑꯁ ꯊꯥꯔꯗꯤ ꯁꯤ ꯃꯉꯥ ꯇꯔꯨꯛ ꯊꯣꯛꯑꯅꯤ꯫ ꯌꯥꯝꯅ ꯀꯩꯅꯣ ꯇꯧꯋꯦ, ꯃꯁꯥ ꯁꯟꯗꯣꯛꯑꯦ꯫ ꯄꯥꯟꯗꯣ ꯌꯥꯔꯕꯅꯤ, ꯄꯥꯟꯕ ꯌꯥꯗꯣꯔꯕ꯫ ꯃꯌꯥꯝ, ꯗ꯭ꯔꯦꯒꯟ ꯐ꯭ꯔꯨꯠꯁꯦ ꯈꯨꯠꯆꯥꯎ ꯑꯃ ꯇꯧꯔꯝꯃꯦ꯫ ꯌꯦꯡꯉꯣ ꯁꯤ ꯃꯁꯥꯁꯦ꯫ ꯁꯤ ꯂꯣꯏ ꯄꯨꯈ꯭ꯔꯗꯕꯅꯦ꯫ ꯉꯥꯏꯈꯣ, ꯑꯩ ꯂꯥꯛꯀꯦ꯫ ꯄꯨꯈ꯭ꯔꯁꯤ꯫ ꯑꯦ, ꯃꯇꯤꯡꯈꯪꯅ ꯃꯔꯣꯟ ꯑꯃ ꯌꯨꯕꯅꯦ꯫ ꯑꯌꯥ, ꯈꯨꯠꯇ꯫ ꯌꯥꯔꯦ꯫ ꯀꯥꯡꯁꯦ꯫ ꯄ꯭ꯂꯥꯁꯇꯤꯛ ꯂꯧꯊꯣꯛꯁꯤ꯫ ꯑꯁ꯫ ꯇꯠꯂꯒꯦ꯫ ꯑꯧ, ꯁꯤ ꯆꯥꯔ ꯂꯣꯡꯊꯣꯛꯑꯁꯤ꯫ ꯁꯤ ꯐꯖꯔꯗ꯭ꯔꯦ, ꯆꯥꯔ ꯂꯣꯡꯊꯣꯛꯑꯒꯦ, ꯀꯥꯟꯅꯗꯦ꯫ ꯊꯥꯖꯤꯜꯂꯁꯤ ꯑꯗꯨꯝ꯫ ꯌꯥꯝꯃꯦ ꯗ꯭ꯔꯦꯒꯟ ꯐ꯭ꯔꯨꯠ꯫ ꯁꯤꯗꯤ ꯄꯥꯜꯂꯅꯤꯌꯦ꯫ ꯁꯣꯏꯗ꯭ꯔꯦ, ꯑꯩ ꯗ꯭ꯔꯦꯒꯟ ꯐ꯭ꯔꯨꯠ ꯄꯥꯜꯂꯅꯤ꯫ ꯐꯖꯔꯦꯍꯦ ꯑꯩꯒꯤ ꯗ꯭ꯔꯦꯒꯟ ꯐ꯭ꯔꯨꯠꯁꯦ꯫ ꯍꯟꯗꯛꯀꯤ ꯆꯍꯤ 5-6 ꯁꯨꯔꯦ ꯁꯨꯄꯥꯟ ꯄꯥꯟꯗꯦꯅꯀꯣ꯫ ꯍꯟꯗꯛꯇꯤ ꯐꯖꯅ ꯔꯤꯄꯣꯇꯤꯡ ꯇꯧꯊꯣꯛꯄꯤꯔꯕꯅꯤ꯫ ꯄꯥꯜꯂꯕ꯭ꯔꯥ ꯌꯦꯡꯉꯁꯤ꯫ ꯄꯥꯜꯂꯛꯑꯗꯤ ꯆꯥꯃꯤꯟꯅꯁꯤꯀꯣ ꯃꯌꯥꯝ꯫ ꯃꯌꯥꯝ, ꯁꯤꯒꯤ ꯃꯃꯥꯡꯗ ꯚꯤꯗꯤꯑꯣ ꯑꯃ ꯂꯩꯕꯅꯦ, ꯑꯗꯨ ꯀꯛꯊꯠꯂꯝꯃꯦ ꯁꯣꯏꯗꯅ꯫ ꯑꯗꯨꯕꯨ ꯑꯩꯅ ꯁꯤꯗ ꯍꯥꯞꯆꯩꯁꯦ ꯕꯦꯁꯣꯟꯁꯤꯗ ꯑꯩꯈꯣꯏꯒꯤ ꯃꯆꯨ, ꯑꯗꯒꯤ ꯃꯆꯨ ꯀꯥꯍꯧꯕꯅꯤꯀꯣ, ꯑꯗꯒꯤ ꯃꯣꯔꯣꯛ, ꯑꯗꯒꯤ ꯆꯅꯝꯒ ꯁꯤꯡꯒ ꯈꯤꯇꯪ ꯁꯨꯔꯒ ꯍꯥꯞꯄꯤꯔꯦ꯫ ꯃꯆꯜꯒꯤ ꯃꯔꯨ ꯃꯔꯥꯡ ꯈꯤꯇꯪꯒ ꯍꯥꯞꯄꯒꯅꯦ, ꯑꯍꯥꯟꯕꯗ ꯈꯤꯇꯪ ꯀꯪꯅ ꯅꯣꯏꯔꯦꯗꯅ, ꯑꯗꯨꯒꯤ ꯃꯊꯪꯗ ꯏꯁꯤꯡꯁꯦ ꯇꯞꯅ ꯇꯞꯅ ꯍꯥꯞꯄꯒ, ꯀꯩꯅꯣ, ꯅꯣꯏꯔꯒ ꯑꯩꯈꯣꯏꯒꯤ ꯂꯝꯁ ꯀꯩꯝ ꯌꯥꯎꯍꯟꯗꯕꯤꯗꯀꯣ, ꯃꯇꯨꯝ ꯀꯩꯀꯩ ꯑꯝꯇ ꯌꯥꯎꯍꯟꯗꯕꯤꯗ ꯁꯤꯠ ꯅꯥꯟꯅ ꯅꯣꯏꯕꯤꯕ, ꯕꯣꯔꯥꯁꯦ ꯍꯥꯎꯍꯟꯒꯦꯗꯤ꯫ ꯑꯗꯨꯅꯤꯀꯣ꯫ ꯇꯣꯠꯄ, ꯇꯣꯠꯁꯤ ꯌꯥꯗ꯭ꯔꯦ, ꯑꯩꯅ ꯀꯦꯃꯦꯔꯥ ꯄꯥꯏꯔꯕꯅꯤꯅ꯫ ꯇꯣꯠꯄꯀꯣ, ꯀꯅꯥꯝ ꯅꯝꯕꯤꯅꯤꯡꯉꯥꯏ ꯂꯩꯇ꯭ꯔꯦ, ꯑꯩꯅ ꯆꯦꯡꯁꯨ ꯑꯦꯔꯦꯟꯖ ꯇꯧꯍꯧꯗ꯭ꯔꯦ꯫ ꯑꯗꯣ ꯐꯖꯅ ꯇꯣꯠꯁꯜꯂꯦ꯫ ꯑꯩꯈꯣꯏ ꯃꯣꯟ ꯃꯣꯟ ꯂꯥꯎꯅ ꯀꯩꯝꯇ ꯂꯝꯁ ꯂꯩꯍꯟꯗꯕ, ꯐꯖꯅ ꯃꯣꯟ ꯃꯣꯟ ꯂꯥꯎꯅ꯫ ꯁꯤꯒꯤ ꯈꯨꯇꯣꯠꯁꯦ ꯁꯨꯃꯥꯏꯅ ꯇꯧꯔꯒ ꯊꯝꯈ꯭ꯔꯅꯤꯕ꯫ ꯍꯣꯔꯦꯟ ꯅꯪꯅ ꯀꯔꯤ ꯍꯧꯗꯣꯏꯅꯣ ꯍꯥꯏꯕꯗ, ꯀꯧꯈꯥ ꯍꯧꯒꯦ ꯍꯥꯏꯔꯣ, ꯃꯍꯤ ꯈꯤꯇꯪ ꯊꯥꯛꯆꯤꯟꯕ ꯌꯥꯔꯦ꯫ ꯑꯗꯒꯤ ꯑꯩꯈꯣꯏꯒꯤ ꯃꯌꯥꯡꯇꯣꯟ ꯍꯧꯒꯦ ꯍꯥꯏꯔꯣ, ꯑꯃ ꯍꯧꯒꯦ ꯍꯥꯏꯔꯣ, ꯂꯣꯏꯅꯀꯣ ꯁꯤꯗꯒꯤ ꯕꯦꯇꯔꯁꯤꯗꯒꯤ ꯑꯣꯜꯂꯛꯇꯣꯏꯅꯦꯕ꯫ ꯃꯌꯥꯝꯁꯦ ꯇꯣꯠꯆꯔꯒꯦ꯫ ꯑꯗꯒꯤ ꯑꯩꯅ ꯍꯧꯖꯤꯛ ꯂꯧꯗꯣꯏꯁꯦ ꯃꯤꯛꯁ ꯚꯦꯖꯁꯦ ꯍꯥꯟꯅ ꯇꯧꯔꯒꯦꯀꯣ꯫ ꯃꯤꯛꯁ ꯚꯦꯖꯁꯤꯅ ꯍꯥꯟꯅ ꯂꯣꯏꯁꯤꯜꯂꯒꯦ, ꯀꯥꯟꯅꯗꯦ꯫ ꯑꯗꯨꯒ ꯇꯤꯜꯍꯧꯁꯦ ꯁꯨꯃꯥꯏꯅ ꯇꯧꯕ ꯃꯇꯝꯁꯤꯗ ꯈꯤꯇꯪ ꯈꯤꯇꯪ ꯁꯟꯗꯣꯛꯇꯣꯏꯅꯤꯀꯣ꯫ ꯑꯩꯅ ꯍꯧꯖꯤꯛ ꯁꯦꯝꯃꯛꯈꯤꯗꯣꯏꯅꯦꯕ, ꯁꯤ ꯇꯤꯜꯍꯧꯁꯦ ꯐꯖꯅ ꯇꯧꯗ꯭ꯔꯤꯕ꯫ ꯑꯗꯒꯤ ꯇꯧꯁꯦ ꯁꯨꯃꯥꯏꯅ, ꯇꯤꯜꯍꯧ ꯁꯨꯃꯥꯏꯅ ꯁꯟꯗꯣꯛꯄꯤꯕ꯫ ꯉꯁꯥꯏ ꯁꯟꯗꯣꯛꯍꯧꯗꯕꯅꯦ, ꯑꯩꯅ ꯍꯥꯊꯨ ꯍꯥꯊꯨ ꯇꯧꯔꯦ꯫ ꯑꯗꯨꯒ ꯁꯤ ꯁꯨꯃꯥꯏꯅ꯫ ꯌꯥꯔꯅꯤꯀꯣ, ꯌꯥꯝꯅ ꯃꯍꯤ ꯂꯥꯡꯍꯟꯕ ꯌꯥꯗꯦ꯫ ꯈꯪꯗꯦ, ꯑꯩꯅ ꯍꯧꯕ ꯕꯣꯔꯥꯁꯦ ꯌꯥꯝ ꯍꯥꯎꯋꯦꯅ ꯃꯌꯥꯝ ꯆꯥꯅꯩ꯫ ꯑꯗꯒꯤ ꯑꯣꯛꯇꯦꯅ ꯑꯩꯈꯣꯏ ꯌꯨꯝꯗꯁꯨ꯫ ꯑꯗꯨꯅ ꯃꯌꯥꯝꯁꯦ ꯑꯇꯩ ꯑꯝꯇ ꯍꯧꯗꯦ, ꯑꯩꯅ ꯑꯗꯨꯝ ꯍꯧꯗꯣꯏꯅꯦꯕ꯫ ꯑꯗꯣ ꯋꯥꯔꯦꯕ ꯑꯩꯗꯤ꯫ ꯑꯩ ꯕꯣꯔꯥ ꯌꯥꯝ ꯄꯥꯝꯕ ꯃꯤ ꯅꯠꯇꯦꯕ꯫ ꯍꯧꯗꯤ ꯍꯧꯕꯤꯕ ꯃꯌꯥꯝꯒꯤ꯫ ꯑꯩꯈꯣꯏ ꯆꯦꯗꯤ ꯅꯨꯡꯇꯤꯖꯥꯏꯒꯤ ꯆꯥꯅꯤꯡꯉꯦ ꯃꯥꯗꯤ ꯕꯣꯔꯥ꯫ ꯃꯥꯗꯤ ꯅꯣꯏꯁꯨ ꯅꯣꯏꯈꯠꯇꯦ, ꯆꯥꯕꯁꯨ ꯑꯩꯈꯣꯏꯅ ꯑꯃ ꯆꯥꯕꯗ ꯅꯣꯏꯈꯠꯂꯦ, ꯏꯁꯤꯡ ꯊꯛꯄꯗꯕꯨ ꯅꯣꯏꯈꯠꯂꯦ ꯑꯩꯈꯣꯏꯗꯤ꯫ ꯌꯥꯔꯦ꯫ ꯐꯖꯔꯕ ꯌꯦꯡꯉꯨ꯫ ꯃꯥꯗꯤ ꯃꯤꯗꯤꯌꯝ ꯇꯨ ꯂꯣ ꯍꯤꯠꯇ ꯇꯧꯕꯤꯕ, ꯑꯗꯨꯒ ꯁꯤ ꯑꯩꯅ ꯃꯤꯗꯤꯌꯝꯗ ꯊꯝꯕꯅꯦ ꯍꯧꯖꯤꯛ꯫ ꯃꯨꯜꯂꯝꯗꯥꯏꯁꯤꯗꯤꯀꯣ ꯂꯣꯗ ꯊꯝꯃꯒ ꯁꯤ ꯌꯥꯔꯕꯅꯦ꯫ ꯁꯤ ꯑꯅꯤꯔꯛ ꯍꯟꯅꯔꯗꯁꯨ ꯌꯥꯔꯕꯅꯦ, ꯀꯦꯝ ꯀꯦꯝ ꯂꯥꯎꯔꯕꯅꯦ ꯁꯦ꯫ ꯃꯌꯥꯡꯒꯤꯗꯤ ꯑꯅꯤꯔꯛ ꯍꯟꯅꯩꯗꯅ ꯃꯣꯏ ꯀꯦꯝ ꯀꯦꯝ ꯂꯥꯎꯅꯕꯅ, ꯍꯥꯏꯗꯤ ꯃꯣꯏꯗꯤ ꯊꯨꯒꯥꯏꯔꯒ ꯑꯃꯨꯛ ꯆꯥꯔꯝꯗꯥꯏꯗ ꯄꯤꯗꯅꯀꯣ꯫ ꯑꯗꯣ ꯑꯩꯈꯣꯏ ꯃꯩꯇꯩꯒꯤ ꯑꯩꯈꯣꯏ ꯁꯤ ꯁ꯭ꯇꯥꯏꯜꯁꯤꯗꯤ ꯄꯨꯔꯥ ꯐꯦꯜ ꯄ꯭ꯔꯨꯐꯅꯦꯕ꯫ ꯑꯗꯨꯝ ꯀꯦꯝ ꯀꯦꯝ ꯂꯥꯎ ꯂꯩꯔꯗꯕꯅꯤ ꯍꯣꯔꯦꯟ ꯐꯥꯎ꯫ ꯍꯥꯞꯄꯤꯔꯣ꯫ ꯑꯗꯨꯒ ꯐꯖꯔꯗ꯭ꯔꯥ ꯌꯦꯡꯉꯨ꯫ ꯀꯦꯝ ꯀꯦꯝ ꯂꯥꯎꯍꯟꯒꯦ ꯍꯥꯏ ꯇꯥꯔꯗꯤ ꯁꯤ ꯁ꯭ꯇꯥꯏꯜꯁꯤ ꯑꯗꯨꯝ ꯇꯧꯕꯤꯔꯣ꯫ ꯑꯗꯨꯝ ꯍꯥꯏꯗꯤ ꯑꯗꯨꯝ ꯌꯥꯔꯕꯅꯦ ꯐꯖꯅ꯫ ꯍꯧꯖꯤꯛ ꯃꯌꯥꯡꯇꯣꯟꯗꯣ ꯑꯃꯨꯛ ꯍꯧꯔꯒꯦꯀꯣ꯫ ꯃꯌꯥꯡꯇꯣꯟ ꯑꯃꯨꯛ ꯍꯧꯕ ꯃꯥꯒꯤ ꯀꯦꯝ ꯀꯦꯝ ꯂꯥꯎꯅ ꯆꯥꯎ ꯆꯥꯎꯅ꯫ ꯑꯗꯨꯝ ꯌꯥꯔꯦꯗ꯫ ꯑꯗꯨ ꯃꯌꯥꯡꯇꯣꯟꯁꯨ ꯌꯥꯔꯦ ꯁꯤ ꯂꯧꯊꯣꯛꯄ꯫ ꯀꯦꯝ ꯀꯦꯝ ꯂꯥꯎꯔꯗꯕꯅꯤꯀꯣ꯫ ꯐꯖꯔꯦ ꯃꯌꯥꯝ꯫ ꯁꯤ ꯀꯧꯈꯥꯁꯦ ꯍꯩꯗ꯭ꯔꯁꯨ ꯌꯥꯔꯦ ꯃꯍꯤ꯫ ꯑꯗꯣ ꯁꯤ ꯁꯨꯃꯥꯏꯅ ꯑꯗꯨꯝ ꯏꯆꯝ ꯆꯝꯅꯀꯣ ꯑꯗꯨꯝ ꯊꯥꯗꯒꯦꯕꯁꯦ꯫ ꯁꯨꯃꯥꯏꯅ ꯄꯥꯏꯔꯦꯗꯅꯀꯣ, ꯄꯨꯂꯞ ꯊꯥꯗꯕ ꯅꯠꯇꯕ꯫ ꯁꯨꯃꯥꯏꯅ ꯑꯃꯃꯝꯇꯪ ꯀꯦꯝ ꯀꯦꯝ ꯂꯥꯎꯅ꯫ ꯁꯤꯅ ꯀꯧꯈꯥꯅꯤ꯫ ꯍꯥꯎꯔꯅꯤ ꯃꯌꯥꯝ꯫ ꯁꯦ, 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 ꯍꯩ ꯆꯥꯔꯤꯁꯦ ꯃꯌꯥꯝ꯫ ꯄꯤꯛꯇ꯭ꯔꯨ ꯍꯩ ꯆꯥꯕ ꯑꯝꯇ ꯌꯦꯡꯍꯜꯂꯣ꯫ ꯁꯤꯗ ꯄꯤꯛꯇ꯭ꯔꯨ ꯍꯩ ꯆꯥꯕ ꯌꯦꯡꯍꯟꯒꯦ꯫ ꯍꯥꯎꯕ꯭ꯔꯥ? ꯁꯤꯟꯕ꯭ꯔꯥ? ꯑꯁ, ꯁꯤꯜꯂꯝꯗꯣꯏ ꯃꯥꯜꯂꯦ ꯃꯥꯏ ꯍꯩꯁꯦ꯫ ꯁꯤꯟꯕ꯭ꯔꯥ? ꯁꯤꯟꯕ꯭ꯔꯥ? ꯁꯤꯟ ꯑꯃ ꯆꯥꯎ, ꯁꯤꯜꯂꯣꯏꯗꯣꯏꯗꯤ꯫ ꯊꯨꯝ ꯃꯣꯔꯣꯛꯇꯨꯒ ꯊꯣꯏꯗꯤꯡꯗꯨꯒ ꯅꯝꯃꯣ, ꯑꯗꯨꯒ ꯆꯥꯎꯋꯣ꯫ ꯇꯧꯔꯦ꯫ ꯑꯗꯨ ꯌꯦꯡꯉꯨ, ꯁꯦ, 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 ꯑꯁ꯫ ꯍꯥꯎꯋꯦ, ꯍꯥꯎꯋꯦ, ꯍꯥꯎꯋꯦ꯫ ꯑꯩꯁꯨ ꯈꯔ ꯆꯥꯗꯣꯏꯅꯦ꯫ ꯅꯦꯅꯦꯁꯨ ꯑꯃ ꯆꯥꯒꯦ꯫ ꯍꯥꯎꯕ꯭ꯔꯥ ꯌꯦꯡꯍꯜꯂꯛꯑꯣ ꯁꯤꯗ꯫ ꯍꯥꯎꯕ꯭ꯔꯥ ꯌꯦꯡꯍꯜꯂꯛꯑꯣ꯫ ꯍꯥꯎꯋꯦ꯫ ꯁꯤꯅ ꯍꯥꯎꯋꯦ꯫ ꯊꯨꯝ ꯃꯣꯔꯣꯛ ꯅꯝꯃꯣꯏꯗ꯭ꯔꯣ ꯑꯝꯇ? ꯕꯥꯕꯨ, ꯅꯪ ꯆꯥꯎ ꯂꯥꯎ꯫ ꯅꯍꯥꯟꯋꯥꯏꯗꯤ ꯅꯣꯕꯥꯞ ꯌꯥꯝ ꯆꯥꯕꯅꯦ꯫ ꯃꯌꯥꯝꯁꯦ ꯆꯥ ꯆꯥꯗ꯭ꯔꯕ ꯍꯧꯖꯤꯛꯀꯥꯟꯗꯤ? ꯃꯣꯔꯣꯛꯇꯤ ꯁꯥꯒꯗ꯭ꯔꯥ? ꯁꯥꯕ ꯕꯦꯁꯣꯟ꯫ ꯃꯣꯔꯣꯛꯄꯨꯗꯤ ꯅꯠꯇꯦ꯫ ꯕꯦꯁꯣꯟꯁꯤꯅꯦ ꯍꯥꯔꯤꯁꯦ꯫ ꯕꯦꯁꯣꯟꯒꯅ ꯊꯣꯏꯗꯤꯡꯒ ꯁꯤꯡꯖꯨꯗꯒ ꯍꯥꯏꯌꯦꯕ꯫ ꯍꯥꯞꯄꯗꯣ꯫ ꯍꯥꯎꯗ꯭ꯔꯅꯦ? ꯏꯃꯥꯟꯅꯕꯤꯗꯨ ꯑꯝꯇ ꯀꯥꯞꯁꯦ꯫ ꯔꯤꯍꯥꯟꯗꯤ ꯑꯗꯨꯝ ꯐꯖ ꯂꯩ, ꯔꯤꯍꯥꯟ ꯅꯝ ꯑꯣ, ꯅꯈꯨꯠ ꯍꯥꯝꯃꯨꯀꯣ꯫ ꯉꯥꯏꯈꯣ, ꯉꯥꯏꯈꯣ, ꯉꯥꯏꯈꯣ꯫ ꯑꯩ ꯍꯥꯞꯄꯛꯀꯦ꯫ ꯁꯦ, ꯁꯦ, ꯁꯦ꯫ ꯄꯨꯊꯣꯛꯑꯣ, ꯁ꯭ꯋꯥꯏꯗ ꯆꯠꯊꯣꯛꯑꯣ꯫ ꯌꯥꯔꯦ꯫ ꯁꯦ꯫ ꯌꯥꯔꯦ, ꯌꯥꯔꯦ꯫ ꯁꯦ꯫ ꯍꯥꯎꯗꯣꯏꯔꯣ? ꯍꯥꯎꯕ꯭ꯔꯕ? ꯑꯣꯔꯦꯟꯖ ꯌꯦꯡꯒꯦ ꯂꯥꯛꯑꯣ ꯁꯤꯗ꯫ ꯀꯝ ꯑꯣꯟ꯫ ꯁꯤ ꯂꯥꯛꯑꯣ, ꯅꯪꯁꯨ ꯂꯥꯛꯑꯣ, ꯌꯦꯡꯒꯦ ꯂꯥꯛꯑꯣ ꯁꯤꯗ꯫ ꯌꯦꯡꯒꯦ ꯂꯥꯛꯑꯣꯕ꯫ ꯌꯦꯡꯒꯦ, ꯌꯦꯡꯒꯦ꯫ ꯕꯦꯕꯤ ꯀꯧ, ꯑꯝꯇ ꯌꯦꯡꯒꯦ, ꯅꯦꯅꯦ ꯑꯝꯇ ꯌꯦꯡꯒꯦ꯫ Fresh orange. ꯑꯦ, ꯁꯤꯗꯤ ꯊꯥꯏꯂꯦꯟꯒꯤꯅꯦ꯫ ꯅꯠꯇ꯭ꯔ ꯃ꯭ꯌꯥꯟꯃꯥꯔꯒꯤꯅꯦ, ꯇꯜꯂꯤꯌꯦ꯫ ꯈꯪꯗꯤꯌꯦ꯫ ꯑꯗꯨꯝꯗꯤ ꯊꯛꯑꯝꯃꯤꯗꯨꯗꯤ ꯑꯩꯈꯣꯏꯁꯨ ꯑꯗꯨꯝ, ꯍꯥꯏꯕꯗꯤ ꯃꯣꯔꯦꯒꯤ ꯑꯆꯥꯄꯣꯠ ꯌꯥꯝ ꯆꯥꯏꯗꯨꯗꯤ, ꯀꯩꯝ ꯀꯥꯏꯗꯦ ꯀꯩꯅꯣ꯫ ꯃꯣꯔꯦ ꯃꯤꯁ ꯇꯧꯏꯀꯣ, ꯆꯠꯄ ꯇꯜꯂꯤꯀꯣ꯫ ꯁꯦ, ꯅꯝꯃꯛꯀꯦꯁꯦ, ꯅꯣꯏ ꯑꯍꯨꯝ ꯅꯝꯃꯛꯑꯕꯅꯤꯀꯣ, ꯑꯩꯒꯤ ꯌꯨꯇ꯭ꯌꯨꯕꯀꯤꯅꯦ ꯅꯣꯏ ꯑꯍꯨꯝ꯫ ꯄꯜꯞ ꯌꯥꯎꯕ꯭ꯔꯥ? ꯌꯥꯎꯔꯝꯗꯣꯏ ꯃꯥꯜꯂꯦ꯫ ꯑꯩꯗꯤ ꯀꯤꯖꯩ, ꯑꯩ ꯈꯅꯥꯎ ꯅꯥꯏ꯫ ꯑꯗꯣ ꯑꯗꯨꯝꯕꯗꯣ ꯑꯩ ꯈꯅꯥꯎ ꯅꯥꯏ, ꯇꯜꯂꯤ꯫ ꯊꯛꯑꯣ, ꯊꯛꯑꯣ, ꯈꯤꯇꯪ ꯊꯛꯑꯣ꯫ ꯇꯧꯁꯤꯟꯅꯩꯁꯦ꯫ ꯌꯥꯝ ꯈꯗ꯭ꯔꯛ ꯇꯧꯕꯅꯦ ꯃꯁꯤ ꯉꯥꯡꯁꯦ꯫ ꯈꯗ꯭ꯔꯛ ꯃꯄꯤ꯫ ꯁꯤꯗ ꯂꯥꯛꯑꯣ, ꯆꯪꯉꯛꯑꯣ ꯂꯥꯛꯑꯣ꯫ ꯅꯪ ꯌꯨꯇ꯭ꯌꯨꯕꯇ, you are coming on my YouTube. ꯂꯥꯛꯇꯣꯏꯅꯦ꯫ ꯗꯗꯥ ꯂꯥꯛꯑꯀꯥꯟꯗꯅꯦ, ꯗꯗꯥ ꯊꯦꯕ ꯂꯥꯛꯑꯀꯥꯟꯗ ꯑꯆꯥꯄꯣꯠ ꯂꯩꯕꯤꯗꯣꯏꯅꯦ ꯅꯣꯏ ꯃꯌꯥꯝꯒꯤ ꯄꯨꯂꯞ꯫ ꯌꯦꯁ꯫ ꯋꯦꯗꯔꯁꯦ ꯌꯦꯡꯉꯨ꯫ ꯊꯥ ꯊꯣꯛꯏꯁꯦ ꯎꯕ꯭ꯔꯥ? ꯅꯨꯃꯤꯗꯥꯡ ꯇꯥꯔꯕꯅꯤꯀꯣ ꯍꯧꯖꯤꯛ ꯃꯅꯤꯄꯨꯔꯗ꯫ ꯌꯥꯝ ꯅꯨꯡꯁꯤꯌꯦ ꯁꯤꯒꯤ ꯋꯦꯗꯔꯁꯦ꯫ ꯑꯩꯅ ꯈ꯭ꯋꯥꯏꯗꯒꯤ ꯄꯥꯝꯖꯕꯅꯦ, ꯍꯥꯏꯗꯤ ꯁꯤꯒꯤ ꯐꯦꯁꯁꯦ, ꯑꯦꯕ꯭ꯔꯤꯗꯦ ꯐꯦꯁꯇ ꯁꯤꯒꯤ ꯅꯨꯃꯤꯠ ꯇꯥꯔꯛꯄꯒꯤꯁꯦ ꯑꯩꯅ ꯈ꯭ꯋꯥꯏꯗꯒꯤ ꯄꯥꯝꯖꯕ ꯍꯥꯏꯒꯗ꯭ꯔꯥ, ꯊꯃꯣꯏ ꯅꯨꯡꯁꯤꯕꯗꯣ꯫ ꯑꯗꯨꯅꯦ ꯃꯌꯥꯝ, ꯑꯗꯨꯅ ꯑꯩ ꯁꯤꯗ ꯂꯣꯏꯁꯤꯟꯖꯔꯒꯦ꯫ Good night, good evening, good night. ꯑꯗꯨꯒ ꯑꯩꯒꯤ ꯆꯦꯅꯦꯜꯁꯦ ꯁꯤꯌꯔ, ꯁꯕꯁꯀ꯭ꯔꯥꯏꯕ ꯇꯧꯕꯤꯔꯝꯃꯨ꯫